ꯃꯇꯧ ꯇꯝꯃꯛꯑꯣ꯫ ꯑꯗꯨꯅ ꯇꯝꯃꯣ, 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 ꯑꯩꯒꯤ ꯃꯇꯧ ꯇꯝꯃꯣ꯫ ꯗꯥꯏꯂꯣꯛ ꯇꯧꯔꯣ ꯑꯩꯒꯤ꯫ ꯀꯩꯗꯧꯕ? ꯄꯦꯔꯦꯠ ꯂꯩꯕꯤꯌꯣꯕ? ꯅꯪꯅ ꯄꯦꯔꯦꯠ ꯂꯩꯕꯤꯌꯣ ꯍꯥꯏꯗꯤ ꯕꯕꯥ ꯅꯥ ꯄꯪꯉꯦꯕꯣ꯫ ꯀꯩ ꯍꯥꯏꯕꯅꯣ ꯑꯩ ꯇꯥꯗꯤꯌꯦ꯫ ꯅꯥ ꯇꯥꯗꯦ꯫ ꯏꯆꯥꯅꯨꯄꯥꯅ ꯄꯦꯔꯦꯠ ꯂꯩꯕꯤꯌꯣ ꯍꯥꯏꯅꯕꯗꯣ ꯑꯩ ꯅꯥ ꯇꯥꯗꯦꯕ, ꯃꯥꯅ ꯁꯨꯃꯥꯏꯅ ꯉꯥꯡꯉꯛꯄꯁꯦ꯫ Good morning guys, welcome back to my channel. ꯃꯌꯥꯝ ꯅꯨꯡꯉꯥꯏꯕ꯭ꯔꯅ ꯈꯜꯂꯤꯀꯣ꯫ ꯑꯗꯣ ꯉꯔꯥꯡꯗꯤ ꯑꯞꯂꯣꯗ ꯇꯧꯕꯗ ꯈꯔ ꯊꯦꯡꯗꯣꯛꯈ꯭ꯔꯦ ꯚꯤꯗꯤꯑꯣꯁꯦ꯫ ꯀꯩꯒꯤꯅꯣ ꯍꯥꯏ ꯇꯥꯔꯗꯤ, ꯏꯗꯤꯇꯤꯡ ꯇꯧꯕꯗ ꯈꯔ ꯑꯁꯣꯏ ꯑꯉꯥꯝ ꯌꯥꯎꯔꯛꯑꯕ꯫ ꯑꯗꯨꯅ ꯑꯃꯨꯛ ꯔꯤ-ꯏꯗꯤꯇꯤꯡ ꯇꯧꯔꯛꯄ ꯀꯥꯟꯗ ꯃꯇꯝꯁꯦ ꯌꯥꯝ ꯆꯪꯈ꯭ꯔꯕ꯫ ꯑꯗꯨꯅꯅꯤꯀꯣ꯫ ꯑꯗꯨꯅ ꯋꯥꯔꯧꯕꯤꯔꯣꯏꯅ ꯈꯜꯂꯤ꯫ ꯉꯔꯥꯡ ꯅꯨꯡꯗꯥꯡ ꯑꯩꯒꯤ ꯅꯨꯡꯁꯤꯔꯕ ꯚ꯭ꯌꯨꯋꯔꯁ ꯑꯗꯒꯤ ꯁꯕꯁꯀ꯭ꯔꯥꯏꯕꯔ ꯃꯌꯥꯝ ꯑꯃ ꯉꯥꯏꯔꯝꯒꯅꯤꯅ ꯈꯜꯂꯤꯀꯣ꯫ ꯑꯗꯣ ꯃꯇꯥꯡ ꯃꯇꯝ ꯆꯥꯗꯅ, ꯃꯇꯥꯡ ꯃꯇꯝ ꯆꯥꯅ ꯊꯥꯒꯠꯄ ꯉꯝꯈꯤꯗ꯭ꯔꯦ ꯉꯔꯥꯡ꯫ ꯑꯗꯨꯅ ꯃꯗꯨꯒꯤꯗꯃꯛꯇ ꯋꯥꯔꯧꯕꯤꯔꯣꯏꯅ ꯈꯜꯂꯤ꯫ ꯁꯣꯏꯕꯁꯦ ꯇꯝꯕ ꯉꯝꯗꯕꯅꯤꯅ ꯍꯦꯛꯇ ꯈꯔ ꯑꯁꯣꯏ ꯑꯉꯥꯝꯁꯦ ꯌꯥꯎꯁꯜꯂꯛꯄꯀꯣ ꯉꯔꯥꯡꯁꯨ꯫ ꯑꯗꯨꯒꯤꯅꯤ꯫ ꯑꯁꯤꯗ ꯋꯥꯔꯤ ꯁꯥꯟꯅꯩꯁꯦ ꯄꯦꯔꯦꯠ ꯂꯩꯕꯒꯤꯅꯤꯀꯣ꯫ ꯂꯩꯕꯨꯗꯤ ꯂꯩꯔꯣꯏꯗ, ꯁꯨꯝ ꯑꯉꯥꯡꯅꯤꯅ ꯁꯨꯝ ꯍꯥꯏꯔꯤꯕ ꯑꯗꯨꯅꯤ꯫ ꯐꯥꯁꯇ ꯍꯧꯖꯤꯛꯀꯤ ꯕꯟꯗꯣ ꯆꯥꯕꯗ ꯁꯤꯗꯣꯏꯅꯦ꯫ ꯆꯤꯅꯤ ꯌꯥꯎꯗꯤꯌꯦ ꯆꯥꯁꯦ꯫ ꯑꯩꯅ ꯗꯥꯏꯕꯦꯇꯤꯁ ꯅꯥꯏ ꯍꯥꯏꯗꯥꯏꯅꯦ? ꯅꯥꯏ꯫ ꯉꯁꯤꯗꯤ ꯁꯦꯀꯦꯟ ꯁꯦꯇꯔꯗꯦꯅꯤꯅ ꯌꯨꯝꯗ ꯂꯩꯔꯅꯤ꯫ ꯅꯨꯡꯉꯥꯏꯖꯔꯦ꯫ ꯊꯕꯛ ꯌꯥꯝ ꯆꯠꯄ ꯃꯤꯒꯤ ꯇꯥꯏꯞꯇ꯫ ꯀꯩ ꯆꯥꯗꯣꯏꯕ? ꯄꯤꯖꯔꯨꯅꯨ, ꯄꯤꯖꯔꯨꯅꯨ꯫ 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 ꯕꯥꯆꯧꯅ ꯀꯩ ꯍꯥꯏꯔꯛꯏꯅꯣ ꯊꯣꯏꯕꯤ? ꯇꯨꯠ ꯍꯥꯏꯖꯜꯂꯣ, ꯇꯨꯠ ꯍꯥꯏꯖꯜꯂꯣ꯫ ꯇꯨꯠ ꯍꯥꯏꯖꯜꯂꯣ, ꯈꯠꯅ ꯍꯧꯖꯜꯂꯣ꯫ ꯇꯨꯠ꯫ ꯕꯥꯕꯥꯆꯧꯗ ꯆꯩꯌꯨ꯫ ꯇꯨꯠ ꯍꯥꯏꯌꯨ꯫ ꯀꯩ ꯏꯟꯖꯥꯡꯅꯣ ꯊꯣꯡꯉꯤꯁꯦ, ꯀꯨꯝꯃꯦ? ꯍꯥꯔꯦ꯫ ꯀꯦꯃꯦꯔꯥ ꯅꯝ ꯂꯩꯔꯝꯃꯤꯔꯥ? ꯃꯥ ꯀꯩꯅꯣꯝꯃ ꯇꯧꯒꯦ ꯇꯧꯕꯗꯨꯅꯦꯕ, ꯑꯗꯨ ꯀꯦꯃꯦꯔꯥ ꯅꯝ ꯂꯩꯔꯝꯃꯤꯕ꯫ ꯁꯣ, ꯁꯤꯗꯤ ꯌꯥꯝ ꯐꯔꯦꯀꯣ, ꯁꯦꯀꯦꯟ ꯁꯦꯇꯔꯗꯦꯒ ꯑꯣꯏꯔꯦ꯫ ꯃꯇꯧ ꯇꯝꯃꯛꯑꯣ꯫ ꯑꯗꯨꯅ ꯇꯝꯃꯣ, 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 ꯑꯩꯒꯤ ꯃꯇꯧ ꯇꯝꯃꯣ꯫ ꯗꯥꯏꯂꯣꯛ ꯇꯧꯔꯣ ꯑꯩꯒꯤ꯫ ꯗꯥꯏꯂꯣꯛ ꯇꯧꯔꯣ ꯑꯩꯒꯤ꯫ ꯇꯧꯔꯛꯑꯣ꯫ ꯇꯧꯔꯛꯑꯣ꯫ ꯉꯁꯥꯏꯗꯒꯤ ꯑꯩꯒꯤ ꯃꯇꯧ ꯇꯝ ꯂꯩꯅꯦꯕ꯫ ꯍꯥꯏꯗꯤ ꯋꯥ ꯉꯥꯡꯉꯀꯥꯟꯗ ꯑꯗꯨꯅ꯫ ꯀꯩꯅꯣꯝ ꯉꯥꯡꯉꯁꯨ ꯑꯗꯨꯅ꯫ ꯑꯗꯨꯅ ꯑꯗꯣ꯫ ꯑꯩꯒꯤ GPS ꯂꯣꯀꯦꯁꯟꯒꯤꯁꯤ ꯌꯦꯡꯕ ꯌꯥꯗ꯭ꯔꯣ? ꯀꯥꯏ? ꯌꯦꯡꯉꯤꯕ꯭ꯔꯣ? ꯁꯤ ꯌꯦꯡꯉꯣꯀꯣ, ꯁꯤꯒꯤ ꯑꯣꯜꯇꯤꯇ꯭ꯌꯨꯠ ꯊꯣꯛꯄꯁꯦ ꯌꯦꯡꯉꯣꯀꯣ꯫ ꯍꯥꯏꯔꯣ, ꯍꯥꯏꯔꯣ꯫ ꯀꯩꯅꯣ ꯁꯤꯅ? ꯃꯤ ꯑꯦꯠ ꯂꯥꯛꯏꯅꯦ꯫ ꯁꯤ ꯐꯤꯠ ꯑꯣꯏꯅ ꯊꯣꯛꯏꯁꯦ? ꯁꯤ ꯃꯣꯏ ꯃꯁꯥꯒꯤꯔꯕ? ꯃꯥꯅꯦ, ꯃꯁꯥꯒꯤꯅꯦ꯫ ꯑꯗꯨ ꯀꯩꯗ ꯍꯣꯡꯗꯣꯛꯅꯤꯡꯉꯤꯅꯣ? ꯃꯤꯇꯔ ꯅꯠꯇ꯭ꯔꯒ ꯁꯤꯗ ꯁꯦꯇꯤꯡ ꯆꯪꯉꯣ꯫ ꯀꯗꯥ? ꯑꯗꯨꯗ, ꯁꯤ ꯁꯦꯇꯤꯡ꯫ ꯑꯗꯨꯗ ꯃꯣꯏꯅ ꯂꯦꯡ ꯑꯃ ꯄꯤꯗ꯭ꯔꯣ? ꯌꯥꯎꯗꯦ꯫ ꯊꯣꯛꯂꯛꯑꯣ ꯌꯦꯡꯒꯦꯅꯦ꯫ ꯏꯝꯄꯦꯔꯤꯌꯦꯜ ꯃꯦꯇ꯭ꯔꯤꯛꯇ ꯄꯤꯕ, ꯁꯤꯅ ꯐꯤꯠ ꯃꯤꯇꯔꯗ ꯄꯤꯕ꯫ ꯅꯪꯁꯦ ꯐꯤꯠꯇ ꯄꯥꯝꯃꯦ ꯍꯥꯏꯔꯕ? ꯃꯤꯇꯔꯗ ꯍꯥꯏꯕ꯫ ꯃꯤꯇꯔꯗ ꯄꯤꯔꯤꯁꯤꯗꯤ꯫ ꯍꯧꯖꯤꯛꯇ ꯐꯤꯠ ꯄꯤꯔꯝꯕꯅꯤꯍꯦ꯫ ꯄꯤꯗꯦꯍꯦ, ꯃꯤꯇꯔꯗ ꯄꯤꯔꯤꯁꯤꯗꯤ꯫ ꯐꯤꯠ ꯄꯤꯔꯝꯕꯅꯦ ꯃꯤ, ꯑꯩꯅ ꯐꯤꯠꯇ ꯌꯦꯡꯉꯝꯃꯤꯅꯦꯕ ꯍꯧꯖꯤꯛꯇ, ꯍꯧꯖꯤꯛ ꯊꯣꯛꯂꯛꯄ ꯀꯥꯟꯗ꯫ ꯁꯤꯒꯤ ꯃꯥꯒꯤꯗ GPS, ꯑꯩꯈꯣꯏꯒꯤ ꯑꯦꯞꯁ ꯑꯃ ꯍꯥꯞꯄ, ꯃꯗꯨꯒꯤ ꯃꯥꯒꯤ ꯁꯤꯒꯤ ꯑꯩꯈꯣꯏꯒꯤ ꯑꯜꯇꯤꯆꯨꯠꯇꯨꯅꯤ ꯅꯠꯇ꯭ꯔꯥ ꯅꯪꯅ ꯄꯥꯝꯃꯤꯁꯦ? ꯑꯗꯨ ꯇꯣ ꯁꯤꯗ ꯄ꯭ꯂꯁ ꯃꯥꯏꯅꯁ ꯍꯥꯏꯀꯣ, ꯑꯦꯀꯨꯔꯦꯠ ꯅꯠꯇꯦ ꯃꯣꯏꯅ ꯍꯥꯏꯁꯦ, ꯄ꯭ꯂꯁ ꯃꯥꯏꯅꯁ ꯈꯔ ꯂꯩꯒꯅꯤ ꯇꯥꯛꯏꯅꯤ꯫ ꯃꯗꯨꯃꯛꯅ ꯑꯦꯀꯨꯔꯦꯠ ꯅꯠꯇꯦ ꯍꯥꯏ꯫ ꯄ꯭ꯂꯁ ꯃꯥꯏꯅꯁꯁꯦ ꯀꯌꯥꯝ ꯂꯩꯔꯤꯅꯣ? ꯀꯤꯂꯣꯃꯤꯇꯔ 1 ꯂꯩꯔꯝꯃꯗꯤ ꯁꯤꯔꯣꯏꯗ꯭ꯔꯣ? ꯈꯪꯗꯦ ꯑꯗꯨꯗꯤ꯫ ꯁꯤꯒꯤ ꯀꯣꯑꯣꯔꯗꯤꯅꯦꯠꯁꯤꯕꯨꯗꯤ ꯆꯨꯝꯃꯅꯤ, ꯂꯦꯇꯤꯆꯨꯠ ꯂꯣꯡꯒꯤꯆꯨꯠꯁꯤꯕꯨꯗꯤ꯫ ꯑꯩ ꯁꯤꯕꯨꯗꯤ ꯑꯗꯨꯝ ꯑꯅꯝꯕꯅ ꯃꯇꯝꯗ ꯆꯥꯟꯅꯩꯌꯦꯕ꯫ ꯑꯗꯨꯅ ꯁꯝꯇꯥꯏꯝꯁ ꯑꯩꯈꯣꯏꯒꯤ ꯃꯣꯏꯅ ꯀ꯭ꯔꯥꯏꯝ ꯆꯠꯄ ꯀꯥꯟꯗ ꯑꯩꯈꯣꯏꯒꯤ ꯆꯨꯝꯅꯒꯤ ꯀꯣꯝꯄꯥꯁ ꯅꯤꯗꯜꯗꯣ, ꯁꯨꯃꯥꯏꯅ ꯑꯦꯞꯁꯀꯤ ꯅꯠꯇꯕ, ꯃꯗꯨꯒꯨꯝꯕ ꯇꯧꯕ ꯀꯥꯟꯗꯗꯤ, ꯑꯗꯨ ꯅꯣꯏ ꯇꯧꯕ ꯀꯥꯟꯗ ꯗꯤꯐ꯭ꯂꯦꯛꯁꯟ ꯇꯧꯋꯦꯗ꯫ ꯍꯥ? ꯂꯣꯀꯦꯁꯟꯗꯨꯅ ꯈꯤꯇꯪ ꯕꯦꯔꯥ ꯀꯥꯔꯛꯄ ꯌꯥꯎꯋꯦ꯫ ꯑꯧ, ꯍꯥꯏꯗꯤ ꯃꯥꯒꯤ ꯑꯇꯣꯞꯄ ꯃꯦꯒꯅꯦꯇꯤꯛ ꯐꯤꯜ ꯂꯩꯕꯅꯅꯤ ꯈꯪꯗꯦ, ꯈꯤꯇꯪ ꯍꯥꯏꯗꯤ ꯐꯖꯅ ꯑꯦꯀꯨꯔꯦꯠꯂꯤ ꯑꯣꯟꯕ ꯉꯝꯃꯛꯇꯕ ꯍꯥꯏꯇꯥꯔꯦ꯫ ꯗꯤꯐ꯭ꯂꯦꯛꯁꯟ ꯇꯠ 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 ꯍꯥꯏꯗꯤ ꯃꯥꯒꯤ ꯅꯤꯗꯜꯗꯣ ꯈꯞꯄꯦ ꯍꯥꯏꯕ꯫ ꯑꯗꯨꯅ ꯁꯤꯒꯨꯝꯕ ꯑꯦꯞꯁꯁꯦ ꯑꯃꯨꯛ ꯁꯤꯗ ꯑꯃꯨꯛ ꯁꯤꯖꯤꯟꯅꯔꯀꯥꯟꯗ ꯑꯃꯨꯛ, ꯑꯗꯨ ꯑꯦꯞꯁꯇ ꯔꯤꯂꯥꯏ ꯇꯧ ꯌꯥꯕ꯭ꯔꯥꯅꯦ? ꯁꯤꯁꯨ ꯅꯦꯠꯋꯥꯛ ꯐꯪꯗꯕ ꯖꯒꯥꯗꯤ ꯌꯥꯕ ꯅꯠꯇꯦ꯫ ꯍꯣꯏ, ꯌꯥꯅꯤꯅꯦ꯫ ꯑꯩꯈꯣꯏꯒꯤꯁꯨ ꯑꯥꯏꯐꯣꯟꯗ ꯃꯁꯥꯒꯤ ꯀꯝꯄꯥꯁ ꯅꯤꯗꯜ ꯌꯥꯎꯔꯛꯏꯅꯦ꯫ ꯍꯧꯖꯤꯛꯇꯤ ꯑꯅꯝꯕꯅ ꯂꯣꯏꯅꯃꯛ ꯐꯣꯟꯗ ꯂꯣꯏꯅꯃꯛ ꯌꯥꯎꯔꯕꯅꯤꯗ꯫ ꯍꯧꯖꯤꯛꯇꯤ ꯑꯅꯝꯕꯅ ꯐꯣꯟꯗ ꯂꯣꯏꯅꯃꯛ ꯌꯥꯎꯔꯕꯅꯦ ꯀꯝꯄꯥꯁ ꯅꯤꯗꯜꯁꯦ꯫ ꯑꯗꯨꯒꯤꯅꯤ ꯃꯥꯅ ꯌꯦꯡꯉꯝꯃꯤꯁꯦ꯫ ꯑꯗꯨ ꯃꯣꯏꯗꯤ ꯂꯣꯡꯒꯤꯆꯨꯠ ꯂꯦꯇꯤꯆꯨꯠꯁꯨ ꯈꯔ ꯑꯗꯨꯝ, ꯍꯥꯏꯗꯤ ꯖꯁ ꯁꯤꯃꯛꯅ ꯑꯦꯀꯨꯔꯦꯠꯅꯤ ꯍꯥꯏꯕꯗꯣ ꯃꯗꯨꯒꯤ ꯇꯥꯛꯅꯕꯅꯤꯀꯣ꯫ ꯑꯩꯈꯣꯏꯅꯁꯨ ꯊꯥꯏꯅ PhD ꯇꯧꯔꯛꯄ ꯀꯥꯟꯗꯁꯨ ꯃꯗꯨ ꯍꯥꯞꯇꯕ ꯌꯥꯗꯦꯕ꯫ ꯖꯒꯥꯁꯦ ꯀꯗꯥꯏꯋꯥꯏꯗꯒꯤ ꯐꯪꯉꯤꯅꯣ ꯍꯥꯏꯕꯒꯤ ꯄꯣꯠꯇꯣ ꯑꯣꯊꯦꯟꯇꯤꯛ ꯑꯣꯏꯅꯅꯕꯀꯣ꯫ ꯌꯥꯔꯕ ꯅꯠꯇ꯭ꯔꯣ? ꯌꯥꯈ꯭ꯔꯦ꯫ ꯋꯥꯎ! ꯑꯔꯨ? ꯌꯥꯝ ꯐꯖꯔꯦ꯫ ꯑꯩ ꯃꯁꯤ ꯆꯨꯝꯃꯤꯁꯦ ꯐꯖꯩꯅꯦ ꯃꯁꯛꯁꯦ꯫ ꯕꯕꯥꯇꯣꯟꯅ ꯐꯣꯇꯣ ꯀꯥꯞꯄꯦ, ꯁꯣꯝꯗ ꯌꯦꯡꯉꯣ꯫ ꯑꯣꯟꯂꯥꯏꯟꯗ ꯌꯥ ꯂꯩꯔꯝꯃꯦ꯫ ꯕꯦꯡ ꯑꯦꯀꯥꯎꯟ ꯇ꯭ꯔꯥꯟꯁꯐꯔ ꯇꯧꯕꯒꯤꯅꯤꯗ꯫ ꯑꯩꯒꯤ ꯕꯦꯡ ꯑꯦꯀꯥꯎꯟ ꯑꯃ ꯂꯩꯕ, ꯕꯦꯡ ꯑꯣꯐ ꯕꯔꯣꯗꯥꯒꯤ MU ꯕ꯭ꯔꯥꯟꯁꯇ ꯍꯥꯡꯕ ꯑꯩꯅ꯫ ꯊꯥꯏꯅ ꯑꯩꯅ ꯍꯥꯏꯗꯤ PhD ꯅꯨꯡꯒ ꯇꯧꯔꯤꯀꯥꯟꯗ ꯑꯩꯅ ꯁꯤꯖꯤꯟꯅꯔꯝꯕꯒꯤ꯫ ꯑꯗꯨꯕꯨꯗꯤ ꯍꯧꯖꯤꯛꯀꯤ ꯑꯦꯀꯥꯎꯟꯁꯤꯕꯨꯗꯤ ꯑꯩꯅ ꯌꯥꯝ ꯇꯣꯏꯅ ꯁꯤꯖꯤꯟꯅꯗ꯭ꯔꯦꯕ, ꯌꯥꯝ ꯇꯣꯏꯅ ꯇ꯭ꯔꯥꯟꯁꯦꯛꯁꯟ ꯁꯥꯟꯅꯗ꯭ꯔꯦꯕ꯫ ꯑꯗꯨꯕꯨ ꯑꯩꯅ ꯁꯤꯍꯟꯅꯤꯡꯗꯕ꯫ ꯑꯗꯨꯗꯩ ꯉꯁꯥꯏꯁꯦ MUꯗ ꯆꯠꯂꯒ ꯑꯦꯄ꯭ꯂꯤꯀꯦꯁꯟ ꯊꯥꯖꯤꯜꯂꯒ ꯇꯧꯕ ꯌꯥꯏꯕꯨꯗꯤ ꯑꯩ ꯍꯥꯟꯅ ꯈꯪꯉꯦꯕ, ꯇ꯭ꯔꯥꯟꯁꯐꯔ ꯇꯧꯕ ꯌꯥꯏꯁꯦ, ꯍꯥꯏꯗꯤ ꯑꯩꯒꯤ ꯑꯦꯀꯥꯎꯟꯁꯦ ꯕ꯭ꯔꯥꯟꯁ ꯑꯃꯗꯒꯤꯅ ꯕ꯭ꯔꯥꯟꯁ ꯑꯃꯗꯁꯦ꯫ ꯑꯗꯨꯗ ꯑꯩꯅ ꯍꯧꯖꯤꯛꯇꯤ ꯆꯠꯅꯤꯡꯗꯕ, ꯍꯥꯏꯗꯤ ꯂꯥꯞꯁꯨ ꯂꯥꯞꯄꯦꯗꯅ, ꯊꯑꯣꯏꯅ ꯆꯠꯄ, ꯃꯗꯨꯒꯤꯗꯃꯛꯇ ꯊꯑꯣꯏꯅ ꯒꯥꯔꯤ ꯊꯧꯔ ꯆꯠꯄꯁꯨ ꯇꯜꯂꯛꯑꯕ꯫ ꯑꯗꯨꯅ ꯑꯣꯟꯂꯥꯏꯟ ꯊꯤꯕ ꯀꯥꯟꯗ ꯌꯥ ꯂꯩꯔꯝꯃꯦꯕ꯫ ꯑꯩꯅ ꯄꯥꯝꯃꯤꯁꯤꯅ, ꯌꯥꯔꯤꯁꯤꯅ MU ꯕ꯭ꯔꯥꯟꯁꯇꯒꯤꯅ ꯁꯤꯒꯤ ꯆꯉꯥꯡꯉꯩꯗ ꯕ꯭ꯔꯥꯟꯁ ꯑꯃ ꯂꯩꯌꯦꯕꯀꯣ, ꯕꯦꯡ ꯑꯣꯐ ꯕꯔꯣꯗꯥꯒꯤ, ꯃꯗꯨꯗ ꯌꯥꯈ꯭ꯔꯦꯕ꯫ ꯑꯗꯨꯗ ꯃꯣꯏꯅ ꯍꯥꯏꯁꯦ ꯌꯥꯔꯦ, ꯃꯣꯏꯅ ꯔꯤꯐꯔꯦꯟꯁ ꯅꯝꯕꯔ ꯑꯃ ꯄꯤꯔꯛꯑꯦ꯫ ꯄꯤꯔꯀꯥꯟꯗ ꯃꯗꯨꯒꯤ ꯔꯤꯐꯔꯦꯟꯁ ꯅꯝꯕꯔꯗꯨ ꯄꯨꯔꯒ ꯊꯥ ꯑꯃꯒꯤ ꯃꯅꯨꯡꯗ, 30 ꯗꯦꯖꯀꯤ ꯃꯅꯨꯡꯗ KYC form submit ꯇꯧꯁꯜꯂꯣ, ꯑꯗꯨꯒ ꯑꯗꯨꯝ ꯌꯥꯅꯤ ꯁꯤꯅꯤꯀꯣ꯫ ꯑꯗꯨꯅ ꯑꯩꯅ ꯁꯤꯗ ꯍꯥꯏꯖꯅꯤꯡꯉꯤꯁꯦ, ꯍꯥꯟꯅ ꯈꯪꯕ ꯃꯤ ꯌꯥꯎꯔꯝꯒꯅꯤ, ꯑꯗꯒꯤ ꯈꯪꯗꯕ ꯃꯤ ꯌꯥꯎꯔꯒꯁꯨ ꯁꯣꯝꯒꯤ ꯑꯦꯅꯤ ꯕꯦꯡ ꯑꯦꯀꯥꯎꯟ ꯀꯣ, ꯑꯦꯅꯤ ꯕꯦꯡ ꯑꯦꯀꯥꯎꯟꯒꯤ ꯕ꯭ꯔꯥꯟꯁꯁꯦ ꯁꯣꯝꯒꯤ ꯀꯟꯚꯤꯅꯤꯌꯦꯟꯠꯀꯤ ꯃꯇꯨꯡ ꯏꯟꯅ ꯕ꯭ꯔꯥꯟꯁ ꯑꯃꯗꯒꯤꯅ ꯕ꯭ꯔꯥꯟꯁ ꯑꯃꯗ ꯇ꯭ꯔꯥꯟꯁꯐꯔ ꯇꯧꯕ ꯌꯥꯏꯀꯣ꯫ ꯍꯥꯏꯗꯤ ꯋꯤꯊꯤꯟ ꯗ, ꯍꯥꯏꯗꯤ ꯑꯩꯈꯣꯏꯒꯤ ꯃꯅꯤꯄꯨꯔ ꯃꯅꯨꯡꯗ ꯑꯣꯏꯔꯁꯨ, ꯅꯠꯇ꯭ꯔꯒꯅ ꯃꯅꯤꯄꯨꯔꯒ ꯑꯇꯣꯞꯄ ꯁ꯭ꯇꯦꯠꯀ ꯑꯣꯏꯔꯁꯨ, ꯁꯤꯗ ꯀꯩꯝꯇ ꯄꯩꯁꯥ ꯇꯤꯡꯅꯤꯡꯉꯥꯏꯒꯤ ꯀꯩꯝꯇ ꯃꯊꯧ ꯇꯥꯗꯦ꯫ ꯁꯣꯝꯅ ꯑꯦꯄ꯭ꯂꯤꯀꯦꯁꯟ ꯊꯥꯖꯤꯜꯂ ꯃꯇꯨꯡꯗ 2 ꯑꯋꯥꯔꯁꯀꯤ ꯃꯅꯨꯡꯗ ꯇꯧꯔꯛꯄ ꯌꯥꯎꯏ, ꯅꯠꯇ꯭ꯔꯒꯅ 24 ꯑꯋꯥꯔꯁꯀꯤ ꯃꯅꯨꯡꯗ ꯑꯗꯨꯝ ꯀꯝꯄꯜꯁꯔꯤ ꯇꯧꯔꯛꯑꯦꯕ꯫ ꯑꯩꯅ ꯊꯥꯏꯅ ꯑꯩꯒꯤ SBIꯁꯨ MG ꯑꯦꯚꯦꯅ꯭ꯌꯨꯗ ꯍꯥꯡꯕꯅꯦꯕ꯫ ꯃꯗꯨ ꯍꯥꯡꯉꯀꯥꯟꯗ ꯍꯧꯖꯤꯛꯅ ꯑꯃꯨꯛ MU ꯕ꯭ꯔꯥꯟꯁꯇ ꯑꯃꯨꯛ ꯂꯩꯔꯤꯕꯀꯣ꯫ ꯑꯗꯨꯅ ꯁꯤꯗ ꯄꯩꯁꯥ ꯀꯩꯝꯇ ꯇꯤꯡꯅꯤꯡꯉꯥꯏ ꯂꯩꯇꯦꯀꯣ꯫ ꯑꯦꯅꯤ ꯕ꯭ꯔꯥꯟꯁ ꯕꯦꯡꯀꯤ ꯑꯃꯗꯒꯤꯅ ꯑꯃꯗ ꯆꯦꯟꯖ ꯇꯧꯕ ꯌꯥꯏ꯫ ꯁꯤꯁꯤꯃꯗꯤ ꯈꯪꯖꯤꯟꯕꯤꯌꯨ꯫ ꯑꯩꯅ ꯁꯨꯝ ꯃꯌꯥꯝꯗ ꯁꯨꯝ ꯑꯩꯅ ꯇꯧꯈꯤꯕꯗꯣ ꯁꯨꯝ ꯅꯤꯡꯁꯤꯡꯉꯛꯇꯅ, ꯍꯥꯏꯗꯤ ꯈꯪꯉꯝꯗꯕ ꯃꯤ ꯂꯩꯔꯝꯃꯒꯁꯨꯅ ꯑꯩ ꯁꯤꯌꯔ ꯇꯧꯖꯕꯅꯤꯀꯣ꯫ ꯀꯥꯏ ꯊꯝꯒꯦ ꯍꯥꯏꯅꯣ? ꯂꯨꯝꯃꯦ, ꯄꯥꯏꯕꯤꯒꯦ ꯈꯟꯕꯖꯥꯠ ꯅꯠꯇꯦ꯫ ꯄꯤꯔꯣ, ꯄꯥꯏꯒꯦꯁꯦ꯫ ꯁꯤꯕꯨ ꯉꯁꯥꯏ ꯁꯤꯗ ꯂꯩꯕ꯭ꯔꯥꯅꯦ ꯅꯍꯥꯟꯈꯩ? ꯂꯩ꯫ ꯍꯥ? ꯁ꯭ꯋꯥꯏꯗ ꯂꯩꯅ꯫ ꯅꯪ ꯀꯗꯥꯏ ꯂꯩꯔꯨꯔꯒꯦ ꯅꯪ ꯅꯍꯥꯟꯈꯩ? ꯑꯥꯗ ꯃꯌꯥꯝ ꯆꯠꯂꯤꯁꯦ, ꯏꯆꯥꯅꯨꯄꯥꯁꯨ ꯌꯥꯎꯔꯦ, ꯑꯗꯨ ꯏꯆꯥꯅꯨꯄꯤ, ꯑꯗꯒꯤ ꯃꯣꯏ ꯃꯌꯥꯝ ꯋꯥꯀꯤꯡ ꯆꯠꯂꯤ ꯃꯥꯜꯂꯤꯅꯦ꯫ ꯑꯩꯗꯤ ꯈꯪꯕꯨ ꯈꯪꯍꯧꯗꯦꯅꯦ꯫ ꯍꯣꯔꯦꯟ ꯉꯥꯏꯍꯥꯛ ꯂꯩꯔꯒ ꯇꯥꯟ꯫ ꯂꯥꯏꯕꯛ ꯐꯔꯗꯤ ꯑꯊꯨꯕꯗ ꯌꯨꯇꯨꯕ ꯆꯦꯅꯦꯜ ꯑꯃ ꯂꯩꯕꯗꯣ ꯃꯌꯥꯝꯗꯤ ꯂꯣꯏꯅ ꯈꯪꯉꯝꯃꯅꯤꯀꯣ꯫ ꯃꯥꯒ ꯑꯊꯨꯕꯗ ꯀꯣꯂꯥꯕꯣꯔꯦꯁꯟ ꯇꯧꯔꯛꯄ ꯌꯥꯏ꯫ ꯀꯩꯒꯤꯅꯣ, ꯑꯩ ꯍꯧꯖꯤꯛ ꯈꯛꯇ ꯃꯉꯣꯟꯗ ꯃꯥꯒꯤ ꯏꯃꯦꯜꯗ ꯑꯩꯅ ꯃꯦꯜ ꯊꯥꯈ꯭ꯔꯦꯕ꯫ ꯍꯥꯏꯗꯤ ꯀꯣꯂꯥꯕꯣꯔꯦꯁꯟ ꯇꯧꯅꯤꯡꯉꯤ ꯁꯣꯝꯒꯤ, ꯍꯥꯏꯗꯤ ꯃꯥꯒꯤ ꯆꯦꯅꯦꯜꯗꯨꯒ ꯌꯥꯔꯒꯗꯤ ꯈꯪꯍꯟꯕꯤꯔꯛꯑꯣꯅ꯫ ꯑꯗꯨꯅ ꯌꯦꯡꯉꯁꯤꯀꯣ꯫ ꯑꯗꯨꯅ ꯑꯊꯨꯕ ꯃꯇꯝꯗ ꯂꯥꯏꯕꯛ ꯐꯔꯒꯗꯤ ꯀꯣꯂꯥꯕꯣꯔꯦꯁꯟ ꯇꯧꯔꯛꯀꯅꯤꯀꯣ꯫ ꯌꯦꯡꯉꯁꯤ꯫ ꯐꯤꯡꯒꯔ ꯀ꯭ꯔꯣꯁ꯫ ꯇꯦꯡ ꯇꯦꯡ꯫ ꯏꯆꯥꯅꯨꯄꯥꯒꯤ ꯃꯅꯥꯛꯇ ꯆꯧꯁꯤꯔꯥ ꯈꯪꯗꯦ, ꯁꯥꯏꯀꯜ ꯊꯧꯔꯒ ꯑꯩꯕꯣ꯫ ꯅꯪ ꯂꯥꯛꯀꯦ ꯍꯥꯏꯕ꯭ꯔꯣ? ꯍꯥ? ꯋꯥꯀꯤꯡ ꯆꯠꯈꯤꯗꯨꯗꯤ? ꯇꯜꯂꯦ ꯍꯥꯏꯔꯕ? ꯂꯦꯡꯉꯝꯗ꯭ꯔꯦ꯫ ꯆꯥꯛ ꯇꯞꯇꯥꯏ ꯆꯥꯈ꯭ꯔꯦꯗꯨꯅꯅꯤꯅꯦ꯫ ꯆꯔꯥ ꯋꯥꯟꯕꯗꯣ꯫ ꯏꯌꯥ! ꯑꯩ ꯆꯦꯜꯂꯦ꯫ ꯀꯥꯏ ꯇꯥꯅ ꯌꯧꯈ꯭ꯔꯕꯖꯥꯠꯅꯣ ꯈꯪꯗꯦꯅꯦ꯫ ꯇꯥꯟꯅꯧꯒꯦ ꯑꯩ꯫ Let's go! ꯏꯆꯥꯅꯨꯄꯥ ꯃꯅꯥꯛꯇ꯫ ꯃꯥꯒꯤ ꯁꯥꯏꯀꯜꯗꯨꯅꯤꯀꯣ ꯑꯩꯅ ꯊꯧꯔ ꯆꯠꯇꯣꯏꯁꯦ꯫ ꯀꯥꯏ ꯇꯥꯟꯅꯕ ꯊꯧꯈꯤꯕꯖꯥꯠꯅꯣ ꯈꯪꯗꯦꯅꯦ꯫ ꯀꯌꯥꯝ ꯁꯥꯡꯅ ꯆꯠꯈ꯭ꯔꯕꯅꯣ ꯈꯪꯗꯦꯅꯦ꯫ ꯀꯩꯅꯣ, ꯁꯉꯥꯏ ꯍꯣꯟꯗꯥ ꯃꯅꯥꯛ ꯌꯧꯅ ꯆꯠꯂꯝꯗꯧ ꯃꯥꯜꯂꯤꯗ꯫ ꯋꯥꯏꯍꯦ, ꯏꯆꯥꯅꯨꯄꯥꯒꯤ ꯁꯥꯏꯀꯜ ꯊꯧꯕꯁꯦ꯫ ꯋꯥꯡꯕ ꯅꯠꯇꯕꯅꯤꯅꯕꯀꯣ꯫ ꯑꯗꯨꯕꯨ ꯐꯩꯒꯟꯒ ꯄꯨꯛꯀꯗꯗꯤ ꯄꯥꯜꯂꯤꯌꯦ ꯁꯤꯁꯦ꯫ ꯉꯁꯥꯏ ꯑꯩꯅ ꯍꯥꯏꯕ ꯑꯩꯈꯣꯏꯒꯤ ꯆꯉꯥꯡꯉꯩꯒꯤ ꯕꯦꯡꯛ ꯑꯣꯐ ꯕꯔꯣꯗꯥꯗꯣ ꯁꯤꯗ ꯂꯩꯔꯤꯁꯤꯅꯤꯀꯣ꯫ ꯁꯤꯒꯤ ꯁꯤꯗꯅ ꯑꯦꯌꯥꯔꯄꯣꯔꯠ ꯒꯦꯠ ꯊꯣꯛꯂꯛꯐꯝꯗꯨꯅꯤ꯫ ꯑꯗꯨꯅ ꯁꯤꯗ ꯂꯩꯔꯤꯁꯤꯅꯤꯀꯣ꯫ ꯑꯩ ꯑꯣꯏꯅ ꯋꯥꯁꯜꯂꯛꯑꯦꯗ ꯁꯤꯗꯤ꯫ ꯐꯅ ꯌꯥꯝ ꯁꯥꯡꯅ ꯆꯠꯈ꯭ꯔ ꯃꯥꯜꯂꯦ꯫ ꯑꯦꯠ ꯂꯥꯁ ꯊꯦꯡꯅꯔꯦꯍꯦ ꯁꯤꯗ꯫ ꯀꯥꯏꯗ ꯌꯧꯔꯛꯑꯒꯦ? ꯃꯥ ꯋꯥꯕꯅ ꯂꯣꯏꯔꯕꯅꯦ꯫ ꯁꯥꯏꯀꯜ ꯊꯧꯒꯦꯔꯥ? ꯊꯧꯔꯁꯦ꯫ ꯁꯤ ꯑꯗꯨꯝ ꯄꯥꯏ꯫ ꯁꯤ ꯐꯣꯟꯗꯤ? ꯑꯩ ꯐꯣꯟꯁꯨ ꯑꯗꯨꯝ ꯄꯥꯏ꯫ ꯑꯁ, ꯋꯥ, ꯁꯦꯟꯇꯤꯅꯤ ꯃꯃꯥꯏ ꯉꯥꯁꯤꯡ ꯉꯥꯡꯉꯦꯍꯦ꯫ ꯁꯤ ꯑꯝꯇ ꯄꯥꯏ꯫ ꯅꯪꯒꯁꯦ꯫ ꯋꯥꯔꯕꯣ? ꯒꯥꯔꯤ ꯄꯨꯡ ꯆꯥꯝꯃꯨꯔꯦ꯫ ꯇꯞ ꯊꯧ, ꯇꯞ ꯊꯧ, ꯇꯞ ꯊꯧ꯫ ꯑꯩꯅ ꯁꯥꯏꯀꯜ ꯊꯧꯕꯗ ꯋꯥꯔꯤꯕ꯫ ꯑꯁ, ꯀꯩꯅꯣ ꯃꯩꯈꯨꯁꯤꯅ? ꯀꯥꯡ ꯆꯪꯗꯅꯕ ꯇꯧꯔꯤ꯫ ꯍꯥ? ꯑꯁ, ꯒꯨꯗ ꯅꯥꯏꯠ ꯊꯥꯒꯦ ꯂꯩꯇ꯭ꯔꯒ꯫ ꯍꯥ? ꯒꯨꯗ ꯅꯥꯏꯠꯅ ꯆꯪꯗꯦꯕ꯫ ꯀꯥꯡ ꯆꯪꯉꯦꯅ ꯑꯩꯈꯣꯏ ꯃꯥꯅ ꯒꯨꯗ ꯅꯥꯏꯠ ꯊꯥꯗꯦꯕꯗ ꯀꯥꯡꯃꯩ ꯈꯨ ꯂꯦꯡꯕꯁꯨ ꯁꯤꯅ ꯐꯩꯌꯦꯅ꯫ ꯊꯥꯏꯅ ꯒꯨꯗ ꯅꯥꯏꯠ ꯁꯥꯗ꯭ꯔꯤꯉꯩꯒꯤ ꯃꯇꯝꯒꯤ ꯋꯥꯔꯤꯒꯤ ꯀꯩꯅꯣ ꯑꯣꯏꯔꯝꯒꯅꯤ, ꯇꯦꯛꯅꯣꯂꯣꯖꯤ ꯍꯥꯏꯇꯥꯔꯦꯅꯦꯀꯣ꯫ ꯉꯁꯤꯒꯤ ꯕ꯭ꯂꯣꯒꯁꯤꯗꯤ ꯁ꯭ꯋꯥꯏꯁꯤꯗ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅꯅ ꯐꯖ ꯐꯖ ꯂꯩꯕꯤꯌꯣ꯫ ꯚꯤꯗꯤꯑꯣꯁꯨ ꯄꯥꯝꯕꯤꯔꯒꯗꯤ ꯂꯥꯏꯛ ꯇꯧꯕꯤꯔꯝꯃꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ So please be safe and be healthy. Bye bye.